ꯆꯍꯤ ꯑꯁꯤ ꯂꯣꯏꯁꯤꯜꯂꯛꯄꯗ ꯀꯣꯔꯣꯅꯥ ꯚꯥꯏꯔꯁꯀꯤ ꯚꯦꯛꯁꯤꯟ ꯄꯨꯊꯣꯛꯂꯒꯅꯤ, ꯍꯔꯁ ꯕꯔꯙꯟ꯫ ꯌꯨꯅꯤꯌꯟ ꯍꯦꯜꯊ ꯃꯤꯅꯤꯁꯇꯔ ꯗꯣꯛꯇꯔ ꯍꯔꯁ ꯕꯔꯙꯟꯅ ꯍꯥꯏꯈ꯭ꯔꯦ, ꯆꯍꯤ ꯑꯁꯤꯒꯤ ꯂꯣꯏꯁꯤꯜꯂꯛꯄꯗ ꯀꯣꯔꯣꯅꯥ ꯚꯥꯏꯔꯁꯀꯤ ꯚꯦꯛꯁꯤꯟ ꯄꯨꯊꯣꯛꯂꯒꯅꯤ꯫ ꯄꯨꯊꯣꯛꯀꯗꯧꯔꯤꯕ ꯚꯦꯛꯁꯤꯟ ꯑꯍꯨꯝꯒꯤ ꯃꯅꯨꯡꯗ ꯚꯦꯛꯁꯤꯟ ꯑꯃꯗꯤ ꯑꯍꯨꯝꯁꯨꯕ ꯀ꯭ꯂꯤꯅꯤꯀꯦꯜ ꯇ꯭ꯔꯥꯌꯦꯜ ꯆꯠꯊꯔꯤ꯫ ꯑꯅꯤ ꯑꯃꯅ ꯑꯍꯥꯟꯕ ꯑꯃꯁꯨꯡ ꯑꯅꯤꯁꯨꯕ ꯐꯦꯖꯀꯤ ꯇ꯭ꯔꯥꯌꯦꯜ ꯆꯠꯊꯔꯤ꯫ ꯑꯍꯨꯝꯁꯨꯕ ꯐꯦꯖꯀꯤ ꯀ꯭ꯂꯤꯅꯤꯀꯦꯜ ꯇ꯭ꯔꯥꯌꯦꯜ ꯑꯁꯤ ꯍꯧꯖꯤꯛ ꯍꯧꯖꯤꯛ ꯆꯠꯊꯔꯤ꯫ ꯃꯁꯤ ꯍꯦꯛ ꯆꯞ ꯆꯥꯅ ꯂꯣꯏꯔꯛꯂꯕ ꯃꯇꯨꯡ ꯁꯥꯏꯟꯇꯤꯁꯁꯤꯡꯒꯤ ꯑꯌꯥꯕ ꯂꯧꯔꯒ ꯍꯥꯏꯔꯤꯕ ꯚꯦꯛꯁꯤꯟ ꯑꯁꯤ ꯄꯨꯊꯣꯛꯂꯒꯅꯤ꯫ ꯂꯩꯕꯥꯛ ꯑꯁꯤꯅ ꯀꯣꯔꯣꯅꯥ ꯚꯥꯏꯔꯁ ꯑꯁꯤꯒꯤ ꯊꯦꯡꯅꯅꯕ ꯚꯦꯛꯁꯤꯟ ꯑꯍꯨꯝ ꯍꯧꯖꯤꯛ ꯍꯧꯖꯤꯛ ꯀ꯭ꯂꯤꯅꯤꯀꯦꯜ ꯇ꯭ꯔꯥꯌꯦꯜ ꯆꯠꯊꯔꯤꯕ ꯑꯁꯤ ꯃꯄꯨꯡ ꯐꯥꯅ ꯂꯣꯏꯁꯤꯟꯗꯨꯅ ꯂꯩꯕꯥꯛ ꯃꯤꯌꯥꯝꯗ ꯐꯪꯍꯜꯂꯕ ꯃꯇꯝꯗ ꯑꯩꯈꯣꯏꯅ ꯀꯣꯚꯤꯗ-19 ꯑꯁꯤ ꯊꯦꯡꯅꯕꯗ ꯃꯥꯏ ꯄꯥꯛꯂꯒꯅꯤ꯫ ꯍꯥꯏꯔꯤꯕ ꯚꯦꯛꯁꯤꯟ ꯑꯁꯤ ꯄꯨꯊꯣꯛꯄꯗ ꯑꯍꯥꯟꯕꯒꯤ ꯑꯣꯏꯅ ꯐ꯭ꯔꯟꯠ ꯂꯥꯏꯟꯗ ꯃꯊꯧ ꯇꯧꯔꯤꯕꯁꯤꯡꯗ ꯍꯥꯟꯅ ꯃꯗꯨꯒꯤ ꯈꯨꯗꯣꯡꯆꯥꯕ ꯐꯪꯍꯟꯒꯅꯤ ꯍꯥꯏꯅꯁꯨ ꯃꯃꯥꯡꯗ ꯍꯦꯜꯊ ꯃꯟꯇ꯭ꯔꯥꯂꯌꯅ ꯐꯣꯡꯗꯣꯛꯄ ꯂꯩꯈ꯭ꯔꯕꯅꯤ꯫ ꯑꯗꯨꯕꯨ ꯍꯤꯗꯥꯛ ꯑꯁꯤ ꯑꯍꯥꯟꯕꯗꯗꯤ ꯑꯣꯒꯁ 15ꯗ ꯂꯥꯎꯊꯣꯛꯀꯅꯤ ꯍꯥꯏꯅ ꯇꯧꯔꯝꯕꯅꯤ꯫ ꯄ꯭ꯔꯙꯥꯟ ꯃꯟꯇ꯭ꯔꯤꯅꯁꯨ ꯍꯥꯏꯔꯤꯕ ꯚꯦꯛꯁꯤꯟ ꯑꯁꯤ ꯁꯥꯏꯟꯇꯤꯁꯁꯤꯡꯒꯤ ꯑꯌꯥꯕ ꯂꯧꯔꯕ ꯃꯇꯨꯡ ꯂꯥꯎꯊꯣꯛꯀꯅꯤ ꯍꯥꯏꯕ ꯋꯥꯐꯝ ꯐꯣꯡꯗꯣꯛꯄ ꯂꯩꯈ꯭ꯔꯕꯅꯤ꯫ ꯁꯤꯛꯀꯤꯝꯒꯤ ꯍꯦꯜꯊ ꯃꯤꯅꯤꯁꯇꯔ ꯀꯣꯚꯤꯗ-19 ꯄꯣꯖꯤꯇꯤꯚ ꯑꯣꯏꯔꯦ꯫ ꯁꯤꯛꯀꯤꯝꯒꯤ ꯍꯦꯜꯊ ꯃꯤꯅꯤꯁꯇꯔ ꯑꯣꯏꯔꯤꯕ M.K. Sharma ꯀꯣꯚꯤꯗ-19ꯅ ꯄꯣꯖꯤꯇꯤꯚ ꯑꯣꯏꯔꯦ꯫ ꯃꯍꯥꯛ ꯃꯁꯥꯒꯤ ꯇ꯭ꯋꯤꯇꯔꯗ ꯊꯥꯒꯠꯂꯛꯄ ꯋꯥꯔꯣꯜꯒꯤ ꯃꯇꯨꯡ ꯏꯟꯅ, ꯉꯁꯤ ꯅꯨꯃꯤꯠ ꯈꯔꯅꯤꯒꯤ ꯃꯃꯥꯡꯗ ꯃꯁꯥꯗ ꯀꯣꯚꯤꯗ-19ꯒꯤ ꯂꯥꯏꯑꯣꯡ ꯎꯠꯂꯛꯄꯗꯒꯤ ꯆꯤꯡꯅꯗꯨꯅ ꯇꯦꯁ ꯇꯧꯕ ꯃꯇꯝꯗ ꯄꯣꯖꯤꯇꯤꯚ ꯑꯣꯏꯔꯦ ꯍꯥꯏꯕ ꯑꯁꯤ ꯈꯪꯂꯛꯈꯤꯕꯅꯤ꯫ ꯃꯍꯥꯛ ꯃꯁꯥꯒꯤ ꯐꯤꯕꯝ ꯍꯧꯖꯤꯛ ꯌꯥꯝꯅ ꯐꯅ ꯂꯩꯔꯤ ꯍꯥꯏꯔꯤ꯫ ꯃꯍꯥꯛꯀꯤ ꯇ꯭ꯋꯤꯇꯔꯗ ꯊꯥꯒꯠꯂꯛꯄ ꯋꯥꯔꯣꯜꯒꯤ ꯃꯇꯨꯡ ꯏꯟꯅꯗꯤ, ꯃꯍꯥꯛ ꯅꯨꯃꯤꯠ ꯈꯔꯅꯤꯒꯤ ꯃꯃꯥꯡꯗ ꯅꯛꯅꯔꯝꯕ ꯃꯤꯑꯣꯏꯁꯤꯡ ꯀꯣꯚꯤꯗ-19 ꯇꯦꯁ ꯇꯧꯊꯣꯛꯅꯕ ꯑꯃꯗꯤ ꯃꯁꯥ ꯃꯁꯥꯅ ꯁꯦꯜꯐ ꯀ꯭ꯋꯥꯔꯦꯟꯇꯥꯏꯟ ꯇꯧꯗꯨꯅ ꯂꯩꯕꯤꯅꯕꯁꯨ ꯈꯪꯍꯜꯂꯛꯂꯤ꯫ ꯂꯝꯕꯤ ꯁꯦꯝꯕꯤꯗ꯭ꯔꯦ ꯍꯥꯏꯗꯨꯅ ꯂꯝꯕꯤꯗ ꯂꯧ ꯂꯤꯡꯂꯝꯕ ꯃꯤꯑꯣꯏꯁꯤꯡ ꯂꯝꯕꯤ ꯁꯦꯝꯕ ꯊꯣꯔꯛꯈꯤꯗ꯭ꯔꯦ, ꯂꯩꯕꯥꯛ ꯊꯣꯟꯕ ꯍꯧꯈ꯭ꯔꯦ꯫ ꯉꯔꯥꯡ ꯅꯨꯡꯊꯤꯜ ꯄꯣꯕꯣꯞꯇ ꯃꯤ ꯆꯤꯛꯄꯒꯤ ꯈꯨꯗꯣꯡꯆꯥꯕ ꯂꯧꯔꯒ ꯂꯤꯂꯣꯡ ꯍꯥꯎꯔꯩꯕꯤ ꯃꯈꯥ ꯂꯩꯀꯥꯏꯗ ꯂꯩꯕ ꯃꯤꯑꯣꯏ ꯈꯔꯅ ꯂꯝꯕꯤ ꯁꯦꯝꯕꯤꯗ꯭ꯔꯦ ꯍꯥꯏꯗꯨꯅ ꯂꯝꯕꯤꯗ ꯂꯧ ꯂꯤꯡꯂꯝꯕꯒꯤ ꯚꯤꯗꯤꯑꯣ ꯐꯨꯇꯦꯖ ꯑꯃ ꯁꯣꯁꯤꯌꯦꯜ ꯃꯦꯗꯤꯌꯥꯗ ꯊꯥꯒꯠꯂꯛꯈꯤꯕ ꯑꯗꯨꯒꯤ ꯃꯇꯥꯡꯗ ꯉꯁꯤ ꯂꯤꯂꯣꯡ ꯍꯥꯎꯔꯩꯕꯤ ꯃꯈꯥ ꯂꯩꯀꯥꯏꯒꯤ ꯄ꯭ꯔꯖꯥꯁꯤꯡꯅ ꯂꯝꯕꯤꯗ ꯊꯣꯔꯛꯇꯨꯅ ꯑꯦꯛꯁ MLA Abdul ꯅꯥꯁꯤꯔꯒꯤ ꯃꯤꯠꯌꯦꯡ ꯃꯈꯥꯗ ꯂꯝꯕꯤ ꯁꯦꯝꯖꯤꯟꯕ ꯍꯧꯈ꯭ꯔꯦ꯫ ꯂꯥꯏꯕꯛ ꯊꯤꯕꯗꯤ ꯉꯔꯥꯡ ꯂꯝꯕꯤꯗ ꯁꯦꯝꯕꯤꯗ꯭ꯔꯦ ꯍꯥꯏꯗꯨꯅ ꯂꯝꯕꯤꯗ ꯂꯧ ꯂꯤꯡꯈꯤꯕ ꯃꯤꯑꯣꯏꯁꯤꯡꯗꯤ ꯑꯃꯠꯇ ꯊꯣꯔꯛꯈꯤꯗ꯭ꯔꯦ ꯍꯥꯏꯅ ꯂꯤꯂꯣꯡ ꯃꯈꯥ ꯂꯩꯀꯥꯏꯒꯤ ꯄ꯭ꯔꯖꯥꯁꯤꯡꯅ ꯄ꯭ꯔꯦꯁꯇ ꯊꯣꯔꯛꯄ ꯆꯦꯔꯣꯜ ꯑꯃꯅ ꯍꯥꯏꯔꯤ꯫ ꯆꯦꯔꯣꯜ ꯑꯁꯤꯅ ꯍꯥꯏꯔꯤꯕꯗꯤ ꯔꯥꯖꯅꯤꯇꯤ ꯇꯧꯔꯤꯕꯅꯤ ꯍꯥꯏꯗꯨꯅ ꯃꯤꯌꯥꯝ ꯃꯃꯥꯡꯗ ꯑꯣꯏꯖꯕ ꯈꯔ ꯐꯪꯅꯕ ꯑꯦꯛꯁ MLA Abdul ꯅꯥꯁꯤꯔꯕꯨ ꯃꯤꯡꯆꯠ ꯊꯤꯅꯕ ꯇꯧꯔꯛꯄ ꯈꯨꯗꯤꯡꯃꯛ ꯑꯆꯨꯝꯕꯒꯤꯗꯃꯛ ꯄ꯭ꯔꯖꯥ ꯈꯨꯗꯤꯡꯃꯛꯅ ꯊꯦꯡꯅꯒꯅꯤ, ꯃꯗꯨꯒꯤꯗꯃꯛ ꯊꯧꯅꯥ ꯐꯅ ꯂꯦꯞꯂꯤ꯫ ꯂꯧ ꯂꯤꯡꯕ ꯍꯥꯏꯕꯁꯤ ꯃꯐꯝ ꯀꯗꯥꯏꯗ ꯂꯤꯡꯒꯗꯒꯦ ꯍꯥꯏꯕ ꯈꯪꯗꯕ ꯃꯤꯑꯣꯏꯁꯤꯡ ꯑꯁꯤ ꯚꯥꯞ ꯇꯥꯍꯟꯕ ꯌꯥꯒꯅꯤ꯫ ꯃꯃꯥꯡꯊꯛꯇꯒꯤ ꯍꯧꯅ ꯚꯥꯞ ꯇꯥꯔꯛꯇ꯭ꯔꯕ ꯃꯤꯑꯣꯏꯁꯤꯡꯅꯤ꯫ ꯔꯥꯖꯅꯤꯇꯤꯗꯤ ꯔꯥꯖꯅꯤꯇꯤ ꯑꯣꯏꯅ ꯊꯦꯡꯅꯒꯗꯕꯅꯤ꯫ ꯄꯩꯁꯥ ꯎꯔꯒ ꯑꯍꯜ ꯑꯣꯟꯕ, ꯀꯕꯣꯛ ꯎꯔꯒ ꯑꯉꯥꯡ ꯑꯣꯟꯕꯒꯤ ꯍꯩꯅꯕꯤ ꯊꯝꯂꯣꯏꯗꯕꯅꯤ꯫ ꯂꯤꯂꯣꯡ ꯀꯦꯟꯗ꯭ꯔꯗ ꯑꯦꯛꯁ MLA Abdul ꯅꯥꯁꯤꯔꯅ ꯇꯧꯔꯛꯂꯤꯕ ꯊꯕꯛ ꯑꯁꯤ ꯃꯤꯌꯥꯝꯒꯤꯗꯃꯛꯇꯅꯤ꯫ ꯎꯅ ꯎꯅ ꯈꯪꯅ ꯈꯪꯅ ꯕꯗꯅꯥꯝ ꯇꯧꯅꯅꯕ ꯍꯣꯠꯅꯕꯒꯤ ꯃꯍꯨꯠꯇ ꯂꯤꯂꯣꯡ ꯀꯦꯟꯗ꯭ꯔꯒꯤ ꯂꯝꯕꯤ ꯊꯣꯡꯁꯤꯡ ꯀꯔꯝꯕ ꯐꯤꯕꯝꯗ ꯂꯩꯔꯝꯃꯤ ꯍꯥꯏꯕꯁꯤ ꯇꯤꯟ ꯌꯣꯠꯊꯔꯒ ꯈꯟꯊꯐꯝ ꯊꯣꯛꯏ ꯍꯥꯏꯔꯤ꯫ ꯚꯣꯇꯔ ꯆꯟꯗ꯭ꯔꯤꯕ ꯑꯉꯥꯡꯁꯤꯡꯅ ꯆꯥꯛ ꯂꯥꯝꯃꯦ, ꯃꯈꯣꯏꯒꯤ ꯆꯦꯡ ꯁꯔꯨꯛ ꯄꯤꯌꯨ ꯍꯥꯏꯅ ꯂꯝꯖꯥꯎꯗ ꯊꯣꯔꯛꯇꯨꯅ ꯈꯣꯡꯖꯪ ꯆꯪꯁꯤꯟꯈ꯭ꯔꯦ꯫ ꯁꯔꯀꯥꯔꯅ ꯀꯣꯚꯤꯗ-19 ꯂꯥꯏꯆꯠ ꯊꯦꯡꯅꯅꯕ ꯂꯣꯛꯗꯥꯎꯟ ꯂꯥꯎꯊꯣꯛꯂꯤꯉꯩ ꯆꯩꯔꯛ ꯑꯁꯤꯗ ꯌꯨꯝꯗꯒꯤ ꯃꯄꯥꯜ ꯊꯣꯛꯄ ꯌꯥꯗꯗꯨꯅ ꯂꯩꯔꯤꯕ ꯃꯤꯌꯥꯝꯗ ꯅꯦꯁꯅꯦꯜ ꯐꯨꯗ ꯁꯦꯀ꯭ꯌꯨꯔꯤꯇꯤ ꯑꯦꯛ, ꯅꯞꯁꯥ ꯑꯃꯗꯤ ꯄ꯭ꯔꯥꯏꯝ ꯃꯤꯅꯤꯁꯇꯔ ꯀꯜꯌꯥꯟ ꯒꯔꯤꯕ ꯑꯟꯅ ꯌꯣꯖꯅꯥ, PMKGAY ꯃꯈꯥꯗ ꯄꯤꯔꯤꯕ ꯆꯦꯡꯒꯤ ꯆꯥꯛꯊꯨꯡ ꯑꯁꯤꯗ ꯚꯣꯇꯔ ꯆꯟꯗ꯭ꯔꯤꯕ ꯑꯉꯥꯡꯁꯤꯡꯒꯤꯗꯤ ꯁꯔꯨꯛ ꯊꯨꯡꯕꯤꯗ꯭ꯔꯦ꯫ ꯄꯤꯛꯂꯤꯕ ꯑꯉꯥꯡꯁꯤꯡꯒꯤ ꯆꯦꯡꯒꯤ ꯆꯥꯛꯊꯨꯡ ꯐꯪꯍꯟꯕꯤꯌꯨ, ꯑꯩꯈꯣꯏ ꯆꯥꯛ ꯂꯥꯝꯃꯦ, ꯆꯦꯡ ꯄꯤꯌꯨ ꯍꯥꯏꯕ ꯈꯣꯜꯂꯥꯎ ꯉꯁꯤ ꯊꯧꯕꯥꯜ ꯈꯨꯅꯧꯗ ꯂꯩꯔꯤꯕ ꯑꯉꯥꯡꯁꯤꯡꯅ ꯂꯝꯕꯤꯗ ꯊꯣꯔꯛꯇꯨꯅ ꯈꯣꯡꯖꯪ ꯆꯪꯁꯤꯟꯈ꯭ꯔꯦ꯫ ꯚꯣꯇꯔ ꯆꯟꯗ꯭ꯔꯕ ꯑꯉꯥꯡꯁꯤꯡꯅ ꯄꯦꯟꯗꯕꯒꯤ ꯈꯣꯜꯂꯥꯎ ꯂꯥꯎꯈꯤꯕ ꯑꯁꯤꯒ ꯂꯣꯏꯅꯅ ꯉꯁꯤ ꯑꯌꯨꯛ ꯊꯧꯕꯥꯜ ꯗꯤꯁꯇ꯭ꯔꯤꯛꯀꯤ ꯋꯥꯡꯈꯦꯝ ꯀꯦꯟꯗ꯭ꯔꯒꯤ ꯃꯅꯨꯡ ꯆꯟꯅ ꯂꯩꯕ ꯊꯧꯕꯥꯜ ꯈꯨꯅꯧ ꯀꯩꯊꯦꯜ ꯃꯆꯥꯗ ꯄꯥꯡꯊꯣꯛꯄ ꯃꯤꯐꯝ ꯑꯃꯁꯨ ꯄꯥꯡꯊꯣꯛꯈꯤ꯫ ꯃꯤꯐꯝ ꯑꯗꯨꯗ ꯑꯉꯥꯡ ꯑꯣꯏꯔꯤꯕꯁꯤꯡꯒꯤ ꯃꯃꯥ ꯃꯄꯥꯁꯤꯡ ꯑꯃꯗꯤ ꯚꯣꯇꯔ ꯆꯟꯗ꯭ꯔꯤꯕ ꯑꯉꯥꯡ ꯃꯌꯥꯝ ꯑꯃꯁꯨ ꯁꯔꯨꯛ ꯌꯥꯈꯤ꯫ ꯂꯣꯏꯅꯅ ꯃꯈꯣꯏꯒꯤ ꯆꯦꯡꯒꯤ ꯆꯥꯛꯊꯨꯡ ꯁꯔꯀꯥꯔꯅ ꯐꯪꯍꯟꯗꯅ ꯄꯨꯛꯆꯥꯛ ꯊꯥꯗꯠꯄꯤꯔꯕ ꯑꯁꯤꯕꯨ ꯄꯦꯟꯗꯕ ꯐꯣꯡꯗꯣꯛꯈꯤ꯫ ꯃꯤꯐꯝ ꯑꯗꯨꯒ ꯃꯔꯤ ꯂꯩꯅꯅ ꯑꯉꯥꯡꯁꯤꯡꯅ "ꯑꯩꯈꯣꯏ ꯆꯥꯛ ꯂꯥꯝꯃꯦ, ꯑꯩꯈꯣꯏꯒꯤ ꯆꯦꯡꯒꯤ ꯆꯥꯛꯊꯨꯡ ꯄꯤꯌꯨ" ꯍꯥꯏꯕ ꯈꯣꯜꯂꯥꯎ ꯀꯌꯥ ꯂꯥꯎꯈꯤ꯫ ꯍꯤꯔꯝ ꯑꯁꯤꯒꯤ ꯃꯇꯥꯡꯗ ꯊꯧꯕꯥꯜ ꯈꯨꯅꯧ ꯃꯩꯔꯥ ꯄꯥꯏꯕꯤꯒꯤ ꯄ꯭ꯔꯁꯤꯗꯦꯟꯠ ꯇꯥꯌꯦꯟꯖꯝ ꯔꯤꯇꯥꯅ ꯐꯣꯡꯗꯣꯔꯛꯄꯒꯤ ꯃꯇꯨꯡ ꯏꯟꯅꯗꯤ, ꯊꯧꯕꯥꯜ ꯈꯨꯅꯧ ꯈꯨꯡꯒꯪ ꯑꯁꯤꯗ ꯁꯔꯀꯥꯔꯅ ꯄꯕ꯭ꯂꯤꯛ ꯗꯤꯁꯇ꯭ꯔꯤꯕ꯭ꯌꯨꯁꯟ ꯁꯤꯁꯇꯦꯝ, PDSꯀꯤ ꯃꯈꯥꯗ ꯐꯪꯍꯜꯂꯤꯕ ꯅꯞꯁꯥ ꯑꯃꯁꯨꯡ PMKGAYꯒꯤ ꯆꯦꯡ ꯑꯁꯤ ꯚꯣꯇꯔꯗ ꯃꯤꯡ ꯌꯥꯎꯕ ꯈꯛꯇꯗ ꯄꯤꯔꯤꯕ ꯑꯁꯤ ꯌꯥꯅꯤꯡꯗꯦ꯫ ꯚꯣꯇꯔ ꯆꯟꯗ꯭ꯔꯤꯕ ꯑꯉꯥꯡꯁꯤꯡꯁꯨ ꯆꯥꯛ ꯆꯥꯗꯨꯅ ꯍꯤꯡꯂꯤꯕꯅꯤ, ꯃꯈꯣꯏꯒꯤꯁꯨ ꯆꯦꯡꯒꯤ ꯆꯥꯛꯊꯨꯡ ꯐꯪꯍꯟꯕꯤꯒꯗꯕꯅꯤ꯫ ꯁꯔꯀꯥꯔꯅ ꯑꯉꯥꯡꯁꯤꯡꯒꯤ ꯆꯥꯛꯊꯨꯡ ꯐꯪꯍꯟꯗ꯭ꯔꯤꯕ ꯑꯁꯤ ꯐꯪꯍꯟꯕꯤꯌꯨ ꯍꯥꯏꯈꯤ꯫ ꯂꯣꯏꯅꯅ ꯂꯣꯛꯗꯥꯎꯟꯅ ꯃꯔꯝ ꯑꯣꯏꯔꯒ ꯁꯦꯟꯊꯣꯛ ꯂꯩꯕ ꯊꯕꯛ ꯁꯨꯐꯝ ꯂꯩꯇꯕꯗꯒꯤ ꯑꯋꯥꯕ ꯃꯥꯌꯣꯛꯅꯔꯤꯕ ꯂꯥꯂꯛ ꯑꯁꯤꯗ ꯚꯣꯇꯔ ꯆꯟꯗ꯭ꯔꯤꯕ ꯑꯉꯥꯡꯁꯤꯡꯒꯤ ꯆꯦꯡꯒꯤ ꯆꯥꯛꯊꯨꯡ ꯐꯪꯍꯟꯗꯕ ꯑꯁꯤꯅ ꯃꯃꯥ ꯃꯄꯥ ꯑꯣꯏꯕꯁꯤꯡꯗ ꯑꯆꯧꯕ ꯑꯋꯥꯕ ꯄꯣꯠꯂꯨꯝ ꯑꯃ ꯑꯣꯏꯔꯦ꯫ ꯑꯊꯨꯕ ꯃꯇꯝꯗ ꯁꯔꯀꯥꯔꯅ ꯑꯉꯥꯡꯁꯤꯡꯒꯤ ꯆꯦꯡꯒꯤ ꯆꯥꯛꯊꯨꯡ ꯐꯪꯍꯟꯕꯤꯌꯨ ꯍꯥꯏꯈꯤ꯫